ꯏꯃꯧ ꯂꯥꯛꯑꯒꯅꯦ ꯈꯔ ꯄꯣꯊꯥꯒꯗ꯭ꯔꯥꯅ ꯈꯟꯕꯅꯤ꯫ ꯆꯥꯛ ꯏꯁꯤꯡ ꯊꯣꯡꯕꯁꯨꯅꯦ ꯑꯩ ꯑꯗꯨꯝ ꯁꯦꯟꯅꯔꯒ ꯂꯩ꯫ ꯀꯥꯡꯁꯣꯏ ꯊꯣꯡꯕ ꯐꯥꯎꯕ ꯍꯩꯇꯦꯃꯤ꯫ ꯃꯌꯨꯝꯗꯒꯤ ꯃꯃꯥ ꯃꯄꯥꯅ ꯀꯔꯤꯃꯠꯇ ꯇꯥꯛꯄꯤꯔꯛꯇ꯭ꯔꯕ꯭ꯔꯥ ꯈꯪꯗꯦ꯫ ꯏꯃꯧ ꯂꯥꯛꯑꯒ ꯄꯣꯊꯥꯅꯤ ꯈꯜꯂꯨꯕ ꯑꯩꯁꯦ ꯑꯔꯦꯝꯕ ꯇꯥꯔꯕꯅꯤ, ꯑꯔꯦꯝꯕ꯫ ꯏꯕꯦꯝꯃ, ꯅꯪ ꯀꯩꯗꯧꯔꯤꯅꯣ? ꯆꯦꯡꯁꯦ ꯑꯃꯨꯛꯇ ꯈꯞꯄꯨ ꯂꯥꯎ꯫ ꯐꯧꯒꯁꯦ ꯑꯃꯨꯛꯇ ꯃꯜꯂꯨ꯫ ꯅꯪꯅ ꯈꯞꯄ ꯆꯦꯡꯁꯦ ꯋꯥꯏꯔꯨꯒꯤ ꯋꯥꯏꯔꯨ ꯉꯥꯛꯇ, ꯐꯧꯅ ꯃꯔꯣꯟ ꯑꯃ ꯌꯥꯎꯔꯤꯕ꯫ ꯏꯃꯥ, ꯑꯩ ꯆꯦꯡꯗꯣ ꯈꯞꯄ ꯐꯖꯅ ꯍꯩꯇꯤꯌꯦ, ꯑꯗꯨꯒꯤꯅꯦ ꯋꯥꯏꯔꯨ ꯌꯥꯎꯔꯤꯗꯣ꯫ ꯀꯩꯅꯣꯗ ꯏꯕꯦꯝꯃ, ꯏꯃꯥꯈꯣꯏꯗꯤꯅꯦ ꯊꯥꯏꯅ ꯁꯨꯝꯕꯟꯗꯅꯦ ꯐꯧꯁꯦ ꯁꯨꯔꯛꯏꯕ꯫ ꯑꯗꯨ ꯂꯣꯏꯔꯒꯅꯦ ꯆꯀ꯭ꯔꯤꯗꯅꯦ ꯑꯃꯨꯛ ꯇꯛꯂꯒꯅꯦ ꯈꯞꯂꯒ ꯆꯥꯔꯤꯕ꯫ ꯅꯈꯣꯏꯗꯤꯅꯦ ꯌꯥꯝ ꯅꯨꯡꯉꯥꯏꯔꯕꯅꯦ ꯍꯧꯖꯤꯛꯇꯤ꯫ ꯐꯧꯗꯣ ꯃꯤꯜꯗ ꯇꯛꯑꯒ ꯄꯨꯔꯛꯑꯒ ꯁꯤꯗꯈꯛ ꯈꯞꯄꯒ ꯊꯣꯡꯉꯒ ꯆꯥꯕꯁꯤꯗ ꯋꯥꯏꯔꯨ ꯌꯥꯎꯔꯤꯕꯅꯤꯅꯦ꯫ ꯍꯧꯖꯤꯛꯀꯥꯟꯒꯤ ꯃꯧꯁꯤꯅꯅꯦ ꯍꯥꯏꯗ ꯍꯥꯏꯖꯤꯜꯂꯨꯔꯒ ꯁꯔꯄ꯭ꯔꯥꯏꯖꯅꯤ ꯍꯥꯏꯔꯛꯀꯅꯤ꯫ ꯏꯃꯥ, ꯊꯥꯏꯅꯒꯤ ꯃꯇꯝꯗꯨꯒ ꯍꯧꯖꯤꯛꯀꯤ ꯃꯇꯝꯒ ꯀꯃꯥꯏ ꯃꯥꯟꯅꯗꯣꯏꯅꯣ? ꯊꯥꯏꯅ ꯏꯃꯥ ꯍꯣꯏ ꯁꯤꯡꯗ ꯆꯥꯛ ꯊꯣꯡꯉꯛꯑꯦꯅ ꯍꯧꯖꯤꯛ ꯑꯩꯈꯣꯏꯒꯤ ꯆꯥꯛꯈꯨꯝꯁꯤꯕꯨ ꯁꯤꯡꯗ ꯆꯥꯛ ꯊꯣꯡꯕ ꯌꯥꯔꯤꯕ꯭ꯔꯣ? ꯍꯧꯖꯤꯛꯇꯤ ꯆꯥꯛꯊꯣꯡ ꯒ꯭ꯌꯥꯁꯅ ꯃꯍꯨꯠ ꯁꯤꯜꯂꯕꯁꯤꯅꯤ꯫ ꯏꯕꯦꯝꯃ, ꯅꯆꯤꯟ ꯀꯟꯈ꯭ꯔꯦꯍꯦ ꯅꯪꯁꯦ꯫ ꯅꯪꯒꯅꯦ ꯉꯥꯡꯅꯕ ꯉꯝꯖꯄꯣꯠꯇꯦ꯫ ꯌꯥꯝ ꯊꯨꯅꯅꯦ ꯆꯦꯡꯗꯣ ꯈꯞꯄꯨ꯫ ꯍꯣꯔꯦꯟ ꯅꯨꯃꯤꯗꯥꯡꯒꯤ ꯆꯥꯛꯇ ꯋꯥꯏꯔꯨ ꯌꯥꯎꯕ ꯌꯥꯔꯣꯏꯀꯣ꯫ ꯀꯩꯅꯣꯕ, ꯑꯩꯈꯣꯏ ꯃꯥꯁꯤꯅ ꯑꯩ ꯍꯦꯛ ꯎꯔꯤ ꯈꯨꯗꯤꯡꯒꯤ ꯉꯥꯡꯗꯣꯏꯗ ꯇꯧ ꯂꯩꯁꯤꯕꯣ? ꯅꯪꯉꯣꯟꯗ ꯌꯨꯝ ꯄꯥꯜꯂꯛꯄꯒꯤꯔꯣ ꯑꯩꯅ ꯃꯤꯋꯥ ꯑꯁꯨꯛꯌꯥꯝ ꯇꯥꯔꯤꯁꯦ? ꯑꯩ ꯌꯨꯝꯗ ꯆꯠꯂꯒꯦ꯫ ꯑꯩ ꯊꯤꯟꯕꯤꯔꯣ꯫ ꯑꯩ ꯁꯤꯗ ꯂꯩꯕ ꯉꯝꯃꯔꯣꯏ꯫ ꯑꯩꯈꯣꯏ ꯃꯥꯁꯤꯁꯨꯕ ꯇꯧꯔꯝꯃꯅꯤ ꯈꯪꯉꯕꯅꯦ꯫ ꯌꯥꯔꯦꯁꯦ, ꯇꯥꯁꯟꯅꯔꯨꯅꯨ꯫